Lena Sumayum the Tinkre. Tabahoy, Chatripondi, Lena Kaiswaide. Makwe Chatkiba, Wanagairi. Jalam Night Havana Hirami. Pima, Nangamulauko, Imaginata. Naganuko, Imaichaluki. Mayam the Luina Tokre. Hek Chatkibaga, Lena Magi pain the Mayamdo, Luina Hiragi Kanduna, Mapaga Mamagagi, Manaka Lakpani. Adubokagi Tosinda Chaplipre. Mapaga Mamagana, Sanarim Limba, Wari Dudani. Mana Changmangam than a lady Mado. Mimona. Taina the Gain Haiba, Agimarup to Gi, Masanu Pato, Moira Medina. Sanana. Laisisu, Lavazanine, Makibaba. Quirabanine. Mana Mamo Egadorini, Haibalak again Haise. Adubaba, Nachano Pisidi, Angangwiri. Long Basikarata Tassidana. Nachano Pidi, Madi Tabak Tokini. Matic Chajuke, Longoy Haiduna Dum Labani. Ado, Maruptunadi, Tuzinsi Hariba. Mama, Haisabagiwani. Ichano people pose, Lubani. Bigimino, Hibam Sulane. Samasi the Satnarabra Kangdi. Jelurabadi, Fasan Hibide. Nupina Nupibu, Hantani Ying Walamni. Nupina Nupiga Wabudi. Jeluraga Queen at Tambibase. Mina Sunok Nobani. I suicide as Satam to the Lagibani. Ado Pumsi Kongchani. Kari Tokani Kangmangambana Dine. Kanmagatam Lamaga, Mana de Haneriduni. Kari du Pili. Mana like Tam Garabaso. Ibungo to Gimanak the Lazaraga, Tambayaida. Sana, Mapuni Nushirakli. Ichase, Bigly Bamagum Tamsabani. Adobo Migi Mamit the day, Isabi Pari. Long Trabadi, Ichagalap Narani. Hai, Mama, Karino Nangbo. Longi Hibanatine. Kanabagi Wanine. Masibuka inuni. Hector Mopino Basibo. I swaganine. Mahita Malweraga, Matic Charabakanda, Hongsi Hanine. Lena Hagi Kanjana Lapa Wasindo, Haibangamda, Magi Katam Namuchatre. Kagi Tongdulan Sinduna, Pamuna Jangduna, Lena Amukable. Angi Labak Sibukarina. Asuktina Tamlamiba. Angi Maglan. Aina Togi Kanbapum Nama, Loina Mangale. Masipum Nama, Nangane. Nangna to Honmani. Nangna Ibu, Lekatan Mani. Nangna Igiasa, Punsigiasa Sukahinbiri. Nangyam Pate. Nangyam Patamamine. I hinning Nangin alak the lady Saru. I see keep at the head of Pai. I hing do Masulena, Tumbayaram de. Captain Adumlay. Risipo hunting Bapari. Kanjan Baduna Helak Badagi. Punama, receipt the tiny regly. Numit Adudagi, Lena Golesokara Kidre, Mapan Sutora Kidre, Magi Kada Laibana, Magi Nuaisa behind Ure, Hanagasumana Dre, Wasungan Kidre, Tumin, Machi Manglaga Dumle. Lena no Wabad Uraga, Pameli Nuaisa behind Uikre, Kariam Nagi Kanuna called Doragli. Pamung the Famlaga Lading, Ring Lap Gimakulduda, Aying Bomade Lambadagi, Kanano Kanduna, Lokatuna Yingli. Pamel or Maduda, Nangli Yingli. Phone the Paisira Pyrisira, Kanjana Ringay, that Kibana Hali. Amukastoragli, and the Tipakali. Pamelna. Hello? Hello? Poem Taida. Lena to Minale. Pamel, no fake Katorang Haregli. Lena, Nang Saudi Saunuko. Missing say, I had the Loina Pamazanico. Tapamel, I tamage. Huh. Kesukai did. Adubu nang on the Giheli, I don't tell you. No Padu Gay ready. Madi to me come when you. Hoy, Masado. What do I believe ringay, Lenana Cutly? Yari, I came to Tanning. Nang Sanangia Pama to the chat crew. Garigimu called Torino. I can up to the lande. Amuhana called Torcano. In a story. Lena called the fat cugly. Pamel de, some the sounding but the lure. Aduba Salvado, Minong no in the Marsincre. Mamito, Kani in the directly. I in a pumpkin post at Wigera, a moigera. Nasifo fung the Dokidre. I should later when a pim chananga, I on the Ginan to Cravaso. No Madinang. Pamel, Makukutum Dasinduna, Nang the Dihibagum, Singna Duna Lake. Some the Risi, Magika the hip to the lady, Danjaduda, Rihanna Susangatli. Tatuan. Risi wading on the name to Rugly. Hospital shall we drop?
ꯔꯤꯁꯤ ꯍꯤꯞꯂꯝꯕꯗꯒꯤ ꯍꯧꯒꯠꯂꯛꯂꯤ ꯑꯗꯨꯒ ꯐꯝꯂꯤ ꯆꯠꯀꯅꯤ ꯈꯔ ꯊꯦꯡ ꯆꯠꯂꯒꯦ ꯇꯥꯇꯣꯟ ꯅꯪ ꯀꯩꯗꯧꯔꯒꯦ ꯔꯤꯁꯤ ꯅꯨꯡꯉꯥꯏꯇꯅ ꯍꯥꯏꯔꯛꯂꯤ ꯑꯕꯦꯝꯆꯥ ꯑꯩꯅ ꯇꯧꯔꯤꯁꯦ ꯃꯥꯅ ꯌꯥꯝꯅ ꯂꯥꯟꯅ ꯂꯧꯔꯖꯥꯠꯂꯥ ꯑꯁ ꯑꯁꯤꯒꯤ ꯑꯣꯏꯔꯦ ꯕꯕꯥꯅꯅꯦ ꯊꯨꯅ ꯍꯣꯡꯅꯤ ꯍꯥꯏꯍꯧꯔꯕꯅꯤ ꯂꯩꯅꯥ ꯍꯣꯏꯒꯤ ꯕꯕꯥꯗꯣ ꯑꯩꯈꯣꯏ ꯕꯕꯥꯒ ꯕꯦꯁ ꯐ꯭ꯔꯦꯟ ꯑꯣꯏ ꯂꯩꯔꯝꯃꯦ ꯍꯥꯏꯕꯅꯤ ꯃꯣꯏ ꯕꯕꯥꯅꯁꯨ ꯌꯥꯝꯅ ꯍꯔꯥꯎꯋꯦꯅ ꯍꯥꯏꯕꯅꯤ ꯑꯦ ꯑꯩꯈꯣꯏ ꯕꯕꯥꯒ ꯇꯤꯟꯅꯕ ꯊꯥꯏꯅꯅꯦ ꯌꯥꯝ ꯂꯨꯅ ꯇꯤꯟꯅꯩ ꯍꯥꯏꯉꯣ ꯕꯕꯥꯅ ꯑꯗꯨꯝ ꯄꯟꯕ ꯃꯥꯒꯤ ꯃꯃꯥꯟꯅꯕꯒꯤ ꯃꯆꯥ ꯑꯃ ꯇꯥꯇꯣꯟꯒꯤ ꯍꯥꯏꯅꯗꯧꯅꯤ ꯑꯗꯨꯝ ꯍꯥꯏꯕꯗꯣ ꯂꯩꯅꯥ ꯑꯣꯏꯔꯝꯃꯤꯕ ꯃꯁꯛ ꯈꯪꯅꯗꯕꯩꯅꯤ ꯑꯕꯦꯝꯆꯥ ꯇꯥꯇꯣꯟꯁꯦ ꯅꯍꯥꯟ ꯃꯥ ꯆꯦꯜꯂꯨꯕꯗꯒꯤ ꯀꯩꯅꯣꯝ ꯇꯧꯈ꯭ꯔꯦ ꯌꯥꯔꯦ ꯑꯗꯣ ꯇꯥꯇꯣꯟ ꯅꯪ ꯚꯤꯗꯤꯑꯣ ꯅꯝꯕ ꯇꯣꯛꯑꯣꯕ ꯀꯩꯒꯤꯅꯣ ꯇꯥꯇꯣꯟꯅ ꯃꯁꯛ ꯂꯣꯜꯂꯒ ꯑꯗꯨꯃꯥꯏꯅ ꯇꯧꯔꯤꯗꯨꯕꯣ ꯉꯁꯤꯗꯤ ꯍꯥꯏꯔꯨꯕ ꯇꯥꯇꯣꯟꯅ ꯍꯥꯏꯕꯒꯤ ꯑꯩꯅꯁꯨ ꯀꯅꯥꯝꯇꯗ ꯇꯥꯇꯣꯟ ꯗꯣꯛꯇꯔꯅꯤꯅ ꯍꯥꯏꯗ꯭ꯔꯤꯗꯨꯅꯤ ꯑꯗꯨꯅ ꯇꯥꯇꯣꯟꯁꯨ ꯉꯁꯤ ꯚꯤꯗꯤꯑꯣ ꯅꯝꯂꯒ ꯗꯣꯛꯇꯔꯅꯤ ꯍꯥꯏꯗꯣꯛꯇꯕꯒꯤ ꯃꯔꯝ ꯍꯥꯏꯗꯕ ꯌꯥꯔꯣꯏꯕ ꯔꯤꯁꯤꯗꯣ ꯅꯣꯛꯐꯦꯠ ꯇꯧꯔꯛꯂꯤ ꯁꯨꯝ ꯔꯤꯚꯦꯟꯁ ꯂꯧꯕꯅꯤꯗ ꯀꯅꯥꯗ ꯏꯆꯦ ꯌꯥꯏꯁꯅꯥꯗꯔꯣ ꯑꯕꯦꯝꯆꯥ ꯃꯤꯑꯣꯏꯕꯁꯦ ꯅꯨꯡꯉꯥꯏꯕ ꯂꯣꯏꯅ ꯄꯥꯝꯃꯤ ꯍꯤꯡꯕꯗꯁꯨ ꯁꯦꯜ ꯆꯪꯉꯤ ꯑꯗꯨꯕꯨ ꯊꯃꯣꯏꯒꯤ ꯅꯨꯡꯁꯤꯕꯁꯤꯁꯨ ꯁꯦꯜꯅ ꯉꯝꯂ ꯃꯥꯜꯂꯦ ꯑꯍꯦꯟꯕ ꯄꯥꯝꯗꯕ ꯀꯅꯥꯕꯨ ꯂꯩꯒꯦ ꯑꯗꯨꯕꯨ ꯑꯍꯦꯟꯕꯗꯣ ꯄꯥꯝꯂꯕꯁꯨ ꯍꯣꯠꯅꯔꯒ ꯍꯦꯟꯅ ꯃꯒꯨꯟ ꯂꯩꯔꯀꯥꯟꯗ ꯇꯧꯒꯗꯕꯅꯤ ꯑꯍꯦꯟꯕ ꯄꯥꯝꯗꯦ ꯍꯥꯏꯗꯨꯅ ꯂꯩꯖꯔꯤꯕ ꯈꯔꯗꯨꯅ ꯄꯦꯟꯊꯣꯛꯄ ꯍꯩꯇ꯭ꯔꯕꯗꯤ ꯃꯗꯨ ꯑꯐꯕꯅꯤ ꯍꯥꯏꯒꯗ꯭ꯔꯅꯦ ꯑꯗꯨ ꯇꯥꯇꯣꯟ ꯏꯆꯦ ꯌꯥꯏꯁꯅꯥꯅ ꯇꯥꯇꯣꯟꯅ ꯍꯥꯟꯅ ꯄ꯭ꯔꯣꯄꯣꯁ ꯇꯧꯔꯛꯄ ꯅꯠꯇ꯭ꯔꯣ ꯑꯗꯨꯒ ꯃꯥꯅ ꯍꯧꯗꯣꯛꯑꯝꯃꯒ ꯇꯥꯇꯣꯟꯅ ꯀꯩꯒꯤ ꯉꯥꯎꯔꯤꯅꯣ ꯇꯥꯇꯣꯟꯗꯤ ꯇꯥꯇꯣꯟꯅ ꯅꯨꯡꯁꯤꯕ ꯅꯨꯄꯤ ꯂꯧꯅꯤ ꯍꯥꯏꯗꯥꯏꯅꯦ ꯂꯧꯗꯣꯏꯁꯤꯗꯤ ꯕꯦꯝꯗꯣ ꯑꯩꯅ ꯌꯥꯝ ꯅꯨꯡꯁꯤꯌꯦ ꯌꯥꯏꯁꯅꯥꯅ ꯑꯩꯉꯣꯟꯗ ꯄ꯭ꯔꯣꯄꯣꯁ ꯇꯧꯔꯛꯄꯅꯤ ꯍꯣꯏ ꯑꯩ ꯑꯍꯥꯟꯕꯗꯗꯤ ꯃꯥꯒ ꯄꯥꯎ ꯐꯥꯎꯅꯔꯕꯁꯨ ꯀꯌా ꯊꯧꯁꯥꯔꯝꯗꯦ ꯑꯗꯨꯕꯨ ꯆꯍꯤ 2-3 ꯍꯦꯟꯅ ꯈꯪꯅꯔꯛꯂꯕꯅꯤ나 ꯑꯩꯁꯨ ꯅꯨꯡꯁꯤꯕ ꯐꯥꯎꯔꯛꯈꯤ ꯅꯨꯄꯤ ꯑꯃ ꯀꯣꯏꯅ ꯑꯇꯣꯞꯄ ꯅꯨꯄꯤ ꯀꯣꯏꯕꯁꯨ ꯇꯥꯇꯣꯟꯗꯤ ꯍꯩꯅꯗꯦ ꯑꯗꯨꯅ ꯑꯩ ꯌꯥꯏꯁꯅꯥꯕꯨ ꯑꯗꯨꯝ ꯅꯨꯡꯁꯤꯔꯒꯦ ꯃꯥꯕꯨ ꯂꯧꯔꯒꯦ ꯂꯥꯏꯐ ꯄꯥꯔꯠꯅꯔ ꯑꯣꯏꯔꯒꯦꯅ ꯈꯟꯈꯤꯕꯅꯤ ꯃꯗꯨꯗꯩ ꯑꯩꯅ ꯃꯥꯕꯨ ꯁꯦꯟꯅꯕ ꯍꯧꯔꯛꯈꯤ ꯃꯥꯒꯤ ꯈꯣꯡꯊꯥꯡ ꯈꯨꯗꯤꯡ ꯁꯦꯟꯅꯈꯤ ꯆꯦꯛꯁꯤꯟꯕ ꯍꯦꯜꯂꯛꯈꯤ ꯃꯔꯝꯗꯤ ꯃꯍꯥꯛ ꯑꯩꯒꯤꯅꯤ ꯀꯅꯥꯒꯤꯁꯨ ꯑꯣꯏꯕ ꯌꯥꯔꯣꯏ ꯑꯩꯅ ꯆꯞ ꯌꯨꯡꯅ ꯂꯦꯞꯈꯤ ꯃꯇꯝꯗꯨꯗ ꯑꯩꯅ ꯑꯦꯛꯖꯥꯝ ꯊꯥꯔꯝꯗꯥꯏꯗꯐꯥꯎ ꯃꯍꯥꯛꯀ ꯌꯥꯝꯅ ꯅꯨꯡꯁꯤꯅꯅ ꯑꯗꯨꯝ ꯂꯩꯔꯛꯈꯤꯕꯅꯤ ꯑꯗꯨꯒ ꯃꯇꯝ ꯈꯔ ꯂꯩꯔꯒ ꯑꯦꯛꯖꯥꯝ ꯊꯥ ꯐꯥꯖꯤꯜꯂꯛꯇ꯭ꯔꯀꯥꯟꯗꯨꯗ ꯃꯍꯥꯛꯀꯤ ꯃꯑꯣꯡ ꯃꯇꯧ ꯑꯣꯜꯂꯛꯈꯤ ꯑꯇꯦꯟꯕ ꯃꯇꯝꯗꯨꯗ ꯌꯥꯝꯅ ꯑꯍꯣꯡꯕ ꯑꯃ ꯎꯔꯛꯈꯤ ꯀꯣꯏꯕ ꯆꯠꯄꯁꯦ ꯌꯥꯗꯕꯩ ꯁꯥꯎꯕ ꯒꯤꯐ ꯑꯇꯥꯡꯕ ꯂꯩꯗꯕꯒꯤ ꯈꯟꯅꯕ ꯍꯧꯏ ꯃꯥꯒꯤ ꯄ꯭ꯔꯦꯛꯇꯤꯀꯦꯜ ꯁꯤꯟꯕꯤꯗꯦ ꯍꯥꯏꯗꯨꯅꯁꯨ ꯀꯞꯄꯤ ꯑꯩꯁꯨ ꯑꯗꯨꯝ ꯃꯥꯅ ꯍꯥꯏꯕ ꯇꯧꯈꯤ ꯃꯥꯕꯨ ꯌꯥꯝ ꯅꯨꯡꯁꯤꯔꯨꯔꯦ ꯃꯔꯩ ꯃꯆꯥ ꯌꯥꯝꯅꯁꯨ ꯇꯧꯏ ꯑꯩꯗꯤ ꯃꯇꯝꯗꯨꯗ ꯁꯦꯜꯁꯨ ꯂꯩꯇꯦ ꯑꯩꯒꯤ ꯒꯥꯔꯤ ꯂꯩꯇꯦ ꯇꯥꯃꯣꯆꯧꯗꯒꯤ ꯉꯥꯛꯇ ꯁꯤꯖꯤꯟꯅꯔꯤ ꯃꯔꯩ ꯃꯆꯥ ꯇꯧꯔꯒ ꯑꯆꯧꯕ ꯃꯔꯩ ꯑꯃ ꯁꯦꯝꯒꯠꯂꯛꯇꯨꯅ ꯈꯟꯅꯕ ꯍꯥꯏꯕꯗꯣ ꯑꯣꯏꯗꯨꯅ ꯃꯥꯒꯤ ꯈꯨꯗꯣꯡꯆꯥꯕ ꯂꯧꯈꯤꯕꯅꯤ ꯃꯥꯅ ꯅꯨꯄꯥ ꯀꯣꯏꯔꯝꯕꯅꯤ ꯁꯦꯜ ꯄꯥꯏꯕ ꯃꯆꯥꯅꯤ ꯑꯗꯨꯅ ꯃꯍꯥꯛ ꯑꯍꯦꯟꯕꯗ ꯆꯠꯈꯤꯕꯅꯤ ꯑꯩꯅ ꯗꯣꯛꯇꯔ ꯑꯣꯏꯔꯕꯁꯨ ꯍꯥꯏꯗꯣꯛꯇꯕꯒꯤ ꯃꯔꯝꯗꯤ ꯑꯩ ꯁꯦꯜ ꯄꯥꯏ ꯑꯩ ꯑꯗꯨꯒꯤ ꯃꯆꯥꯅꯤ ꯑꯩ ꯑꯗꯨꯅꯤ ꯍꯥꯏꯅ ꯃꯤ ꯈꯨꯗꯤꯡꯒꯤ ꯍꯥꯏꯕꯗꯣ ꯑꯩ ꯄꯥꯝꯗꯦ ꯃꯌꯥꯝꯅ ꯑꯩꯒꯤ ꯃꯒꯨꯟ ꯈꯪꯅꯔꯛꯂꯒ ꯃꯍꯥꯛꯇꯤ ꯑꯗꯨꯅꯤ ꯍꯥꯏꯅ ꯁꯣꯟꯅꯕꯗꯣ ꯑꯩ ꯄꯥꯝꯃꯤ ꯑꯩꯅ ꯗꯣꯛꯇꯔ ꯑꯣꯏꯔꯕꯁꯨ ꯌꯥꯏꯁꯅꯥꯗꯤ ꯈꯪꯗꯦ ꯑꯩ ꯚꯤꯗꯤꯑꯣ ꯅꯝꯕ ꯄꯥꯝꯕ ꯏꯟꯁꯇꯥꯒ꯭ꯔꯥꯝꯗ ꯉꯥꯎꯕ ꯉꯥꯎꯁꯤꯟꯅꯕ ꯃꯤ ꯑꯣꯏꯅ ꯎꯏ ꯑꯗꯨꯅ ꯃꯥꯅ ꯅꯥꯄꯜ ꯇꯧꯏ ꯃꯥꯅ ꯍꯦꯜꯂꯦ ꯍꯥꯏꯗꯨꯅ ꯃꯥꯁꯨ ꯈꯪꯂꯛꯈꯤꯅꯤ ꯑꯩ ꯗꯣꯛꯇꯔ ꯑꯣꯏꯔꯦ ꯍꯥꯏꯕ ꯃꯗꯨ ꯈꯪꯂꯛꯄ ꯃꯤꯀꯨꯞꯇ ꯃꯥꯒꯤ ꯄꯨꯛꯆꯦꯜ ꯑꯣꯟꯒꯅꯤ ꯍꯥꯏꯕꯁꯨ ꯑꯩ ꯈꯪꯉꯤ ꯑꯗꯨꯅꯤ ꯇꯥꯇꯣꯟꯅ ꯌꯦꯡꯅꯕ ꯉꯥꯏꯔꯤꯁꯦ ꯏꯁ ꯂꯦꯝꯖꯗꯦꯍꯦ ꯗꯣꯛꯇꯔ ꯑꯣꯏꯔꯒ ꯏꯟꯁꯇꯥꯒ꯭ꯔꯥꯝꯗ ꯍꯦꯔꯣꯒꯨꯝꯕ ꯂꯩ ꯔꯤꯌꯦꯜꯗ ꯍꯦꯔꯣ ꯑꯣꯏꯔꯁꯤꯕꯣ ꯄꯣꯡꯅ ꯃꯃꯥꯡꯗꯨꯗ ꯂꯦꯟꯅꯗꯧꯅꯤ ꯑꯗꯨꯒ ꯆꯥꯍꯟꯗꯧꯕ ꯑꯄꯪꯁꯤꯗꯤ ꯃꯥꯗꯤ ꯀꯩ ꯑꯣꯏꯗꯅ ꯅꯨꯄꯥ ꯐꯥꯕꯤꯅꯣ ꯂꯥꯏꯔꯤꯛꯁꯨ ꯍꯩꯇꯕ ꯄꯩꯁꯥ ꯄꯥꯏꯌꯦꯅꯕꯨ ꯗ꯭ꯔꯒ ꯂꯂꯣꯟꯕ ꯅꯨꯄꯥꯗꯨꯗ ꯀꯦꯜꯂꯝꯃꯤꯅꯤꯅꯦ ꯃꯥꯅ ꯑꯗꯨꯅ ꯀꯅꯥ ꯍꯥꯏꯔꯛꯏꯕ ꯀꯥꯝꯆꯥꯅ ꯍꯥꯏꯔꯛꯏꯕ ꯄꯥꯎꯒ ꯌꯥꯝꯅ ꯇꯝꯅꯔꯤꯖꯥꯠꯅꯤꯅꯦ ꯔꯤꯌꯥꯅꯥꯗꯣ ꯅꯣꯛꯐꯦꯠ ꯇꯧꯔꯛꯂꯤ ꯔꯤꯁꯤꯁꯨ ꯃꯈꯥ ꯇꯥꯔꯛꯂꯤ ꯁꯛ ꯂꯣꯜꯂꯤꯁꯦ ꯌꯥꯏꯁꯅꯥꯒꯤ ꯈꯛ ꯅꯠꯇꯦ ꯂꯦꯝꯕꯒ ꯍꯔꯤꯁꯀꯁꯨ ꯂꯣꯠꯂꯤꯗꯣ ꯃꯥꯒꯤ ꯄꯥꯃꯦꯜ ꯍꯥꯏꯕ ꯍꯨꯔꯥꯟꯕꯗꯣ ꯃꯗꯨꯒꯤ ꯃꯔꯤ ꯃꯈꯣꯡ ꯊꯤꯒꯠꯂꯤꯕꯅꯤ ꯈꯪꯖꯕꯗꯣ ꯍꯨꯔꯥꯟꯕꯅꯤ ꯈꯪꯂꯗꯨꯗ ꯐꯥꯕ ꯉꯝꯗ꯭ꯔꯤꯗꯨꯅꯦ ꯑꯩꯅ ꯉꯛꯄꯤꯔꯤꯁꯦ ꯑꯉꯥꯡꯅ ꯀꯩ ꯈꯪꯗꯅ ꯍꯦꯛꯇ ꯌꯥꯗꯕꯩꯅꯤ ꯗꯥꯏꯔꯦꯛ ꯈꯪꯗ꯭ꯔꯤꯅꯦ ꯆꯤꯡꯅꯕꯒꯤ ꯋꯥꯗꯅꯤ ꯑꯗꯣ ꯇꯥꯇꯣꯟ ꯂꯩꯅꯥꯗ ꯀꯣꯜ ꯇꯧꯕꯤꯌꯣ ꯃꯥꯗ ꯌꯥꯝ ꯀꯞꯄꯝꯒꯅꯤ ꯔꯤꯁꯤ ꯁꯣꯔ ꯑꯃ ꯁꯥꯡꯅ ꯍꯣꯟꯗꯣꯛꯂꯛꯂꯤ ꯑꯩ ꯌꯥꯝ ꯂꯥꯜꯂꯦ ꯑꯗꯣ ꯑꯩ ꯃꯥꯗꯣ ꯑꯩꯒꯤ ꯅꯥꯛꯇ ꯌꯥꯝ ꯂꯩꯍꯟꯅꯤꯡꯉꯤ ꯃꯇꯝ ꯀꯨꯏꯅꯗꯒꯤ ꯑꯩꯅ ꯊꯤꯔꯛꯄ ꯑꯩꯒꯤ ꯅꯨꯡꯁꯤꯕꯗꯣ ꯃꯍꯥꯛꯅꯤ ꯍꯦꯛ ꯎꯕꯒ ꯑꯃꯨꯛꯇ ꯐꯥꯎꯈꯤꯗ꯭ꯔꯤꯕ ꯏꯍꯨꯜ ꯑꯃ ꯐꯥꯎꯈꯤꯕꯅꯤ ꯑꯩꯅ ꯕꯦꯝꯗ ꯎꯕꯗ ꯍꯣꯁꯄꯤꯇꯥꯜꯗ ꯎꯈꯤꯕꯅꯤ ꯃꯥꯒꯤ ꯃꯁꯛ ꯎꯔꯤꯈꯩ ꯑꯗꯨꯝ ꯇꯥꯇꯣꯟꯁꯦ ꯃꯤꯍꯨꯟ ꯑꯗꯨꯝ ꯆꯣꯡꯉꯤ ꯌꯦꯡꯉꯁꯨ ꯑꯗꯨꯝ ꯌꯦꯡꯅꯤꯡꯕ ꯐꯥꯎꯏ
ꯌꯥꯝ ꯅꯨꯡꯁꯤꯔꯤꯖꯥꯠꯅꯤꯅꯦ ꯆꯥꯛꯆꯩ ꯌꯥꯏꯁꯅꯥꯒꯁꯦ ꯁ꯭ꯋꯥꯏ ꯃꯥꯡꯍꯜꯂꯤꯔꯕ ꯂꯩꯅꯥ ꯎꯕꯗꯒꯤ ꯕꯦꯝ ꯍꯦꯛ ꯎꯈꯤꯕ ꯅꯨꯃꯤꯠꯇꯨꯗꯒꯤ ꯑꯩꯉꯣꯟꯗ ꯌꯥꯏꯁꯅꯥꯒꯤ ꯑꯃꯨꯛ ꯍꯟꯅ ꯈꯟꯈꯤꯗ꯭ꯔꯦ ꯍꯣꯏ ꯅꯤꯡꯁꯤꯡꯉꯤ ꯍꯧꯈꯤꯕ ꯑꯩꯅ ꯋꯥꯈꯤꯕ ꯃꯤꯀꯨꯞꯁꯤꯡꯗꯨꯗꯤ ꯑꯗꯨꯕꯨ ꯑꯋꯥꯕꯗꯣ ꯕꯦꯝꯅ ꯂꯣꯏꯅ ꯀꯥꯎꯍꯟꯈ꯭ꯔꯦ ꯃꯥꯕꯨ ꯈꯪꯍꯟꯕ ꯍꯧꯔꯛꯈꯤ ꯌꯥꯏꯁꯅꯥꯒ ꯅꯨꯡꯁꯤꯅꯔꯤꯉꯩ ꯑꯗꯨꯝꯕ ꯏꯍꯨꯜꯗꯣ ꯑꯃꯠꯇ ꯐꯥꯎꯈꯤꯗꯦ ꯈꯪꯗ꯭ꯔꯦꯗ ꯄꯪꯅꯨꯡꯗ ꯅꯨꯡꯁꯤꯌꯦ ꯆꯥꯊꯣꯛꯅꯤꯡꯕ ꯑꯃ ꯌꯥꯎꯏ ꯏꯃꯥ ꯏꯄꯦꯝꯃ ꯑꯩꯗꯤ ꯆꯠꯆꯍꯧꯔꯒꯦ ꯖꯥꯠ ꯌꯥꯝ ꯉꯥꯡꯉꯤ ꯔꯤꯌꯥꯅ ꯍꯧꯒꯠꯇꯨꯅ ꯆꯠꯈ꯭ꯔꯦ ꯔꯤꯁꯤ ꯅꯣꯛꯐꯦꯠ ꯇꯧꯔꯒ ꯃꯣꯟꯗꯣ ꯂꯥꯝꯂꯒ ꯂꯧꯔꯦ ꯑꯗꯨꯒ ꯆꯦꯅ ꯀꯣꯟꯁꯤꯜꯂꯒ ꯑꯉꯥꯎꯕꯗꯧꯅ ꯅꯣꯛꯇꯨꯅ ꯂꯩꯍꯧꯔꯤ ꯃꯊꯟꯇꯁꯨ ꯍꯥꯏꯖꯩ ꯕꯦꯝ ꯗꯗꯥ ꯅꯪ ꯌꯥꯝ ꯅꯨꯡꯁꯤꯔꯨꯔꯦ ꯅꯪꯅ ꯁꯨꯈꯪ ꯈꯪꯕꯤꯗꯦꯗ ꯀꯔꯝꯕ ꯅꯨꯡꯁꯤꯕꯤ ꯑꯉꯥꯡ ꯃꯆꯥꯅꯣ ꯅꯪꯕꯣ ꯗꯗꯥꯁꯦ ꯄꯨꯡꯉꯥꯎ ꯉꯥꯎꯍꯜꯂꯦꯕ ꯃꯃꯥ ꯑꯩ ꯉꯝꯃꯣꯏꯌꯦ ꯑꯩ ꯅꯨꯄꯥꯗꯣ ꯁꯨꯛꯅꯨꯡ ꯅꯨꯡꯁꯤꯗꯦꯕ ꯃꯥꯅ ꯐꯥꯔꯤꯅꯦ ꯃꯥꯅ ꯑꯩꯒꯤ ꯅꯨꯡꯁꯤꯅꯕ ꯅꯨꯄꯥꯁꯨ ꯀꯥꯏꯅꯍꯜꯂꯤꯅꯦ ꯑꯩ ꯂꯨꯍꯣꯡꯕ ꯉꯝꯂꯣꯏꯌꯦ ꯃꯃꯥ ꯕꯕꯥꯗ ꯍꯥꯏꯌꯣ ꯑꯉꯥꯡ ꯃꯆꯥꯗꯧꯅ ꯍꯤꯛ ꯀꯞꯂꯒ ꯃꯃꯥꯗ ꯄꯥꯎ ꯇꯝꯂꯤ ꯂꯩꯅꯥ ꯌꯥꯏꯆꯦꯟꯕꯅ ꯃꯆꯦꯅ ꯀꯞꯄꯗꯨ ꯎꯔꯒ ꯅꯣꯛꯂꯤ ꯁꯅꯥꯅ ꯕꯦꯃꯥ ꯃꯗꯨꯕꯨ ꯍꯦꯛꯇ ꯌꯥꯕ꯭ꯔꯣ ꯀꯅꯥꯅ ꯅꯨꯄꯥꯗꯣ ꯐꯠꯇꯦ ꯍꯥꯏꯔꯤꯅꯣ ꯃꯁꯥ ꯃꯇꯤꯛ ꯆꯥꯔꯕꯗꯨꯕꯣ ꯂꯩꯅꯥ ꯀꯞꯉꯥꯡ ꯇꯧꯔꯒ ꯍꯥꯏꯔꯛꯂꯤ ꯏꯟꯁꯇꯥꯒ꯭ꯔꯥꯝꯗ ꯍꯦꯔꯣ ꯁꯥꯕ ꯅꯨꯄꯤ ꯃꯌꯥꯝꯒ ꯀꯃꯦꯟ ꯔꯤꯄ꯭ꯂꯥꯏ ꯇꯧꯅꯕ ꯅꯨꯄꯥꯅꯤ ꯃꯥꯅ ꯐꯥꯎꯔꯤꯁꯦ ꯚꯤꯗꯤꯑꯣ ꯅꯝꯕꯗꯨꯗꯅꯤ ꯑꯩ ꯃꯥ ꯁꯨꯛꯅꯨꯡ ꯅꯨꯡꯁꯤꯗꯦ ꯑꯩ ꯉꯝꯃꯣꯏꯌꯦ ꯇꯟꯖꯥꯗꯨꯗ ꯃꯄꯥ ꯕꯤꯃꯣꯁꯨ ꯆꯪꯉꯛꯂꯒ ꯀꯔꯤ ꯑꯃꯨꯛ ꯇꯧꯅꯔꯒꯦ ꯅꯣꯏꯕꯣ ꯂꯩꯅꯥꯅ ꯕꯕꯥ ꯑꯩ ꯂꯨꯍꯣꯡꯕ ꯉꯝꯃꯣꯏꯌꯦ ꯍꯥꯏꯗꯣꯛꯈ꯭ꯔꯣ ꯑꯩ ꯂꯩꯀꯥꯏꯅ ꯆꯦꯜꯂꯨꯔꯕꯤꯅꯤ ꯍꯥꯏꯖꯁꯅꯨ ꯑꯩ ꯅꯨꯄꯥꯗꯨꯗ ꯂꯩꯕ ꯉꯝꯃꯣꯏꯌꯦ ꯕꯤꯃꯣꯅ ꯏꯁꯥꯅ ꯅꯤꯠ ꯊꯥꯅꯤ ꯍꯥꯏꯕꯗꯣ ꯐꯖꯅ ꯍꯣꯠꯅꯔꯒ ꯃꯗꯨ ꯈꯜꯂꯕ ꯇꯨꯡꯗ ꯍꯣꯡꯉꯒ ꯂꯣꯏꯔꯦꯗ ꯂꯩꯅꯥꯅ ꯍꯣꯡꯉꯣꯏꯌꯦ ꯑꯩ ꯂꯨꯍꯣꯡꯉꯣꯏ ꯏꯁꯥꯅꯁꯨ ꯌꯥꯗꯦ ꯍꯦꯟꯖꯤꯜꯂꯛꯑꯗꯤ ꯃꯣꯏ ꯑꯩꯅ ꯀꯦꯁ ꯇꯧꯅꯤ ꯂꯩꯅꯥꯒꯤ ꯏꯁꯧꯗꯨꯗ ꯅꯣꯛꯅꯤꯡꯕ ꯑꯃ ꯌꯥꯎꯔꯦ ꯃꯄꯥꯒ ꯃꯃꯥꯒꯗꯣ ꯕꯤꯃꯣꯅ ꯏꯆꯥꯊꯣꯏꯕꯤ ꯕꯕꯥꯒꯁꯨ ꯂꯨꯅ ꯇꯤꯟꯅꯩ ꯑꯗꯨꯒꯤꯁꯨ ꯃꯊꯛꯇ ꯃꯣꯏꯅ ꯅꯪꯕꯨ ꯃꯆꯥꯗꯧꯅ ꯅꯨꯡꯁꯤꯕꯤꯔꯤ ꯃꯃꯧ ꯑꯣꯏꯔꯒꯦ ꯊꯨꯅ ꯍꯣꯡꯂꯁꯤ ꯋꯥ ꯂꯦꯞꯅꯔꯁꯤ ꯍꯥꯏꯗꯨꯅ ꯒ꯭ꯔꯤ ꯇꯛꯂꯤꯕ ꯕꯕꯥ ꯀꯣꯛ ꯁꯥꯏꯗ ꯃꯇꯝ ꯈꯔ ꯌꯩꯊꯣꯛꯈꯤꯁꯤ ꯍꯥꯏꯕꯗꯤ ꯕꯕꯥ ꯍꯥꯏꯒꯦ ꯅꯪ ꯂꯨꯍꯣꯡꯕ ꯉꯝꯃꯣꯏ ꯍꯥꯏꯗꯨꯗꯤ ꯕꯕꯥꯅ ꯀꯔꯝꯅ ꯍꯥꯏꯔꯨꯅꯤ ꯂꯩꯅꯥ ꯄꯣꯝꯊꯣꯛꯂꯒ ꯂꯩ ꯃꯄꯤꯁꯨ ꯂꯦꯞꯄ ꯂꯩꯇꯦ ꯇꯥꯔꯛꯂꯤꯕ ꯑꯩꯅ ꯍꯥꯏꯅꯤ ꯑꯩ ꯉꯝꯃꯣꯏ ꯍꯥꯏꯅꯤ ꯕꯤꯃꯣꯒ ꯁꯅꯥꯒꯁꯨ ꯌꯦꯡꯅꯩ ꯌꯥꯏꯆꯦꯟꯕꯗꯤ ꯃꯄꯥꯗ ꯑꯃꯨꯛ ꯃꯃꯥꯗ ꯑꯃꯨꯛ ꯌꯦꯡ ꯃꯆꯦꯗ ꯑꯃꯨꯛ ꯌꯦꯡꯂꯤ ꯂꯩꯅꯥ ꯐꯅꯌꯥꯝ ꯌꯥꯗ꯭ꯔꯕꯁꯨ ꯃꯄꯥꯒ ꯂꯨꯅ ꯇꯤꯟꯅꯕ ꯃꯃꯥꯟꯅꯕ ꯑꯣꯏꯕꯅ ꯃꯥꯅ ꯉꯝꯗ꯭ꯔꯦ ꯍꯥꯏꯕꯗꯨ ꯉꯝꯗꯦ ꯂꯨꯍꯣꯡꯕꯗꯨ ꯊꯨꯖꯤꯟꯕꯗ ꯑꯣꯏꯅ ꯌꯥꯅꯈ꯭ꯔꯦ ꯂꯩꯅꯥꯅ ꯉꯝꯂꯣꯏ ꯌꯥꯔꯣꯏ ꯍꯥꯏꯗꯨꯅ ꯐꯅꯌꯥꯝꯅ ꯀꯞꯆꯔꯕꯁꯨ ꯃꯥ ꯎꯄꯥꯏ ꯂꯩꯇꯦ ꯀꯔꯥꯏꯗ ꯆꯦꯜꯂꯨꯅꯤ ꯉꯝꯂꯣꯏ ꯍꯥꯏꯗꯨꯅ ꯆꯦꯟꯐꯝꯁꯨ ꯂꯩꯇꯦ ꯀꯔꯤ ꯇꯧꯔꯒ ꯌꯥꯒꯅꯤ ꯍꯥꯏꯕ ꯋꯥꯈꯜꯁꯤꯗꯤ ꯃꯤꯀꯨꯞ ꯈꯨꯗꯤꯡ ꯈꯟꯖꯩ ꯑꯗꯨꯕꯨ ꯂꯝꯕꯤ ꯑꯃꯇ ꯎꯗ꯭ꯔꯦ ꯅꯨꯃꯤꯗꯥꯡꯅꯤ ꯔꯤꯁꯤ ꯂꯩꯅꯥꯗ ꯀꯣꯜ ꯇꯧꯔꯛꯂꯤ ꯃꯍꯥꯛ ꯍꯥꯟꯅꯒꯨꯝ ꯚꯤꯗꯤꯑꯣ ꯅꯝꯗ꯭ꯔꯕꯅꯤ ꯃꯍꯥꯛ ꯗꯣꯛꯇꯔꯅꯤ ꯍꯥꯏꯕꯗꯤ ꯂꯩꯅꯥ ꯍꯧꯖꯤꯛ ꯐꯥꯎꯕ ꯈꯪꯗ꯭ꯔꯤ ꯃꯥꯅ ꯀꯣꯜ ꯇꯧꯔꯛꯂꯤꯕꯁꯤꯁꯨ ꯁꯦꯡꯗꯣꯛꯆꯒꯦ ꯈꯟꯗꯨꯅ ꯇꯧꯖꯔꯛꯄꯅꯤ ꯔꯤꯁꯤꯒꯤ ꯀꯣꯜ ꯑꯣꯏꯔꯝꯕꯗꯨꯗ ꯂꯩꯅꯥ ꯄꯥꯏꯈꯠꯇꯦ ꯀꯛꯊꯠꯂꯤ ꯀꯣꯜꯗꯨ ꯀꯛꯂꯛꯄꯗꯨꯗ ꯔꯤꯁꯤ ꯉꯛꯅ ꯍꯥꯏꯔꯛꯂꯤ ꯏꯌꯥ ꯃꯁꯤ ꯑꯉꯥꯡꯁꯦ ꯑꯃꯨꯛꯀꯁꯨ ꯇꯧꯁꯜꯂꯤ ꯍꯟꯗꯛꯇꯤ ꯁ꯭ꯋꯤꯆ ꯑꯣꯐ ꯍꯥꯏꯔꯛꯂꯤ ꯑꯣꯐ ꯇꯧꯈ꯭ꯔꯦꯅꯦ ꯐꯨꯅꯤꯡꯕ ꯑꯃ ꯌꯥꯎꯔꯦ ꯐꯔꯦ ꯀꯣꯜꯁꯨ ꯇꯧꯔꯣꯏ ꯃꯦꯁꯦꯖꯁꯨ ꯊꯥꯔꯣꯏ ꯂꯨꯍꯣꯡꯀꯥꯟꯗ ꯑꯣꯏꯅ ꯊꯦꯝꯃꯒꯦ ꯐꯣꯟꯗꯨ ꯅꯥꯀꯟꯗ ꯊꯝꯈ꯭ꯔꯒ ꯃꯥꯁꯨ ꯃꯩꯗꯨ ꯃꯨꯠꯊꯠꯂꯒ ꯇꯨꯝꯈ꯭ꯔꯦ ꯂꯦꯝꯕꯅ ꯑꯕꯦꯝꯆꯥ ꯅꯪꯒꯗꯤ ꯐꯣꯟ ꯄꯥꯎ ꯐꯥꯎꯅꯗ꯭ꯔꯣ ꯐꯥꯎꯅꯗꯦꯗ ꯑꯩꯈꯣꯏꯗ ꯂꯥꯛꯑꯀꯥꯟꯗ ꯐꯖꯅ ꯀꯧꯔꯒꯦꯅ ꯈꯜꯂꯤ ꯑꯩ ꯇꯜꯂꯦꯕ ꯑꯗꯨꯅ ꯐꯔꯦꯗ ꯑꯗꯣ ꯅꯪꯁꯨ ꯆꯦꯟꯕꯤꯔꯣꯔꯥ ꯀꯔꯤ ꯆꯦꯟꯗ ꯆꯦꯜꯂꯣ ꯍꯤꯡꯅ ꯁꯥꯏꯒꯗꯕꯅꯤꯅ ꯑꯦ ꯀꯩꯅꯣ ꯍꯧꯖꯤꯛꯀꯤꯗꯨꯕꯣ ꯅꯨꯄꯥ ꯑꯣꯏꯕꯒꯤ ꯊꯧꯅꯥꯒ ꯂꯣꯏꯅ ꯃꯥꯡꯈ꯭ꯔꯦ ꯀꯤꯕꯅ ꯏꯁꯥꯁꯦ ꯊꯛ ꯊꯛꯅꯤꯛꯏ ꯀꯝꯆꯥ ꯁꯦꯔꯥꯟ ꯇꯨꯔꯥꯟ ꯉꯥꯡꯅꯨꯕ ꯍꯩꯅꯗꯦꯕ ꯕꯦꯃꯥ ꯅꯪ ꯀꯤꯕ ꯑꯃ ꯌꯥꯎꯁꯤꯜꯂꯛꯑꯦ ꯀꯔꯤ ꯆꯤꯟꯅꯣ ꯈꯪꯗꯦꯃꯤ ꯅꯪꯉꯣꯟꯗ ꯄꯥꯜꯂꯛꯏꯁꯤꯕꯣ ꯅꯪ ꯈꯛꯇꯅꯤ ꯅꯣꯏ ꯅꯆꯤꯟ ꯅꯅꯥꯎꯗ ꯂꯦꯝꯗ꯭ꯔꯤꯁꯦ ꯅꯣꯏ ꯇꯥꯃꯣꯆꯧꯁꯨ ꯂꯦꯝꯃꯤ ꯅꯣꯏ ꯇꯥꯇꯣꯟ ꯍꯥꯏꯔ ꯚꯤꯗꯤꯑꯣ ꯅꯝꯖꯕꯩ ꯋꯥꯅꯤ ꯃꯥꯒꯤ ꯂꯥꯏꯐꯇꯤ ꯄꯨꯔꯥ ꯁ꯭ꯃꯥꯔꯠ ꯃꯦꯟꯅꯤ ꯅꯠꯇ꯭ꯔꯅꯦ ꯅꯪ ꯈꯛꯇꯅꯤ ꯁꯤꯗꯩꯁꯤꯗ ꯆꯣꯡꯍꯥ ꯊꯤꯖꯥꯕꯤꯗꯧ ꯇꯧꯔꯤꯁꯦ ꯑꯩꯅ ꯅꯨꯄꯤ ꯑꯣꯏꯔꯝꯃꯗꯤꯅꯦ ꯅꯣꯏ ꯇꯥꯇꯣꯟꯗ ꯂꯩꯅꯤ ꯁꯤꯌꯥ ꯒꯦ ꯌꯥꯝ ꯃꯥꯜꯂꯦ ꯅꯣꯏ ꯀꯥꯡꯕꯨꯁꯦ ꯀꯣꯏꯅꯔꯣꯅꯦ
Nay masen koina ro. Noi tarok na tro. Ani ni pier sem kro. Nasa ka do po oduga. Hai, na tai sa da ba. Masi ngang si di ba. Bem chao. Na pa ro. Ai gi punsi se. Oh. Lem bai gi punsi se. Amtari normal da le han biu ba. Ing tapi. Haina ta na ya bi isong lang da bi am to hello. Zoi zoi. Am to yo bem cha. Ai khurum jari. Ibungo. Hayeng mo oira kanda. Ai na lemak padi yengo. Kanam ta ga lamba le ro habige. Doctor ke yengo. Singa bone. Singa bani ne. Ado kamcha. Kainom hangge yamra. Yaine hango. Nang nu shibra hang doira. Chalo he nate keso. Hangge. Hoi ne. Hayeng wai kamcha sai na ngaman gadra. Ai mora chu hairo. Chu tho loi re kaino. Nupi na ngamdaba nupa prithvi sida leitamni. Noi ta ton hinchaba duso ita leina ni hairadi magi saudo loi magi bani. Nupi atai ubadadi sola kanuga thinga kanuga thi chairiba. Ado leina oirandi mi angang dugi makutu paraga so chingi duni. Nang su uri na tro. Noi ta ton saki nupi na loi ngamdoini. Aisu nang ngamandoini. Itulu na tawde apoti. Riana do tikhatana no thorakli. Akoy taton sa yam palagtre. Sum khanjilu radi. Lina dadi ma kem tong ngamdeba. Adudi ne nupa khuding mangni. Thamoi sina nusijaba misak tu gi mafam dadi wangang bo fawba ikai bani. Riana do amuk sunokli. Lemana. No nang no ko. Yare nok ningdi. Adudi tumo. Ai duty chalu bagi yang wari. Tumasiko. Good night. Mangde uzaro. Ani do sukol thamna kre. Asok pa mafam amadani. Mi kanamta chang mangamdama mafam ni. Mafam aduso itik chikli. Narang mong songak dani. Kelemba nupi amabu yam thina ot nairaga mahak na madu yengduna khang na nokli. Nupi aduso waba na masa pop tare. Sorhon ba fawba wara mali mahak. Mamito pang mangamboy ngamdaboy tawdo na leiri. Kelemba gi manakta nupa ani maso yengdo na leiri. Nupi aduna yang wana hairagli. Nang yang pataba mi oire ko. Nang gi aron base khangludaba na. Ai ngasi de wapam da tare. Nang gi sumatam lakini. Kelemba manato na chingkhalaga usitan hairagli. Ai gi matam lakpa. Ai gi matam lakpa ngai ki gi haibro nangbo. Waroidrane ngaiba Kelemba na koiba nupidi apamba lawnaba khakine madu fanglabada Kelemba na lemna thade Kelemba na lawramba nupi nangi na nache haigadro ada loi leramani nangsu makhoi ga leiro na thwai de hingzo tumina leyu haiba yadaba natro yum daga laktana sakloni aba Kelemba bu nangna masak khanga na monarpa masigi mahine nangna ngasi phangdorise khangaba Siramdai sida khangsa waina hairamani. Kelemba maki makhutta pairiba thang aduna wana leiba nupidugi mapokta hanjin ahumlang marirak thinjili. Aduga mihat thina tokpire. I teiraba thang adubo thawai mangduna taduna leiba nupidugi makhutta pahelle. Aduga Kelemba mafam adu thadoktuna chatkre. Matam mahaki khongchat kanamtana sukhamduna defan mangamde. Leina masana yada luhonggadore. Fana yade haisabagi wani magi upaini suklai letre. Chak fazana charaktaba sukuire. Sanadu machagi kada changakli. Mema chak charo laodana. Abungona nanga jani nangai hore. Leina mamai du walom do ansinduna tumlaga lerambani. Mama na korokpaduda onthorakli. Kaplura mali mamai mamituso ingangang na pomlaga leramni. Sanana Haima kaptana leiramo nangbo hayeng leiminaraga nungsinaragadabani icha thoibe nang dinaraiba phabi oidoini icha na landabagi nangi damak isorna mahapuna puroibo ina phanganbirabani nangna khalibado aranbo oini kapkanuse makoina haimanbagi mabasu yathokibani lairikto makhadum tamni Riana ga so puna tamaga loire leina khumakte adum tumina leiri icha thoibe nupi gi mapokse yamna lubani khongpam ma soibada
ꯅꯨꯄꯤꯒꯤꯗꯤ ꯂꯣꯏꯔꯦ ꯃꯤꯅꯣꯛ ꯃꯩꯁꯥꯅ ꯊꯜꯂꯛꯀꯅꯤ ꯆꯦꯜꯂꯨꯔꯕꯤ ꯅꯨꯄꯤꯅꯤ ꯍꯥꯏꯗꯨꯅ ꯊꯤꯅ ꯊꯤꯅ ꯉꯥꯡꯅꯕꯤꯅꯤ ꯃꯃꯥꯅ ꯂꯨꯍꯣꯡꯕ ꯌꯥꯊꯣꯛꯈꯤꯕꯁꯨ ꯅꯪꯕꯨ ꯅꯨꯡꯁꯤꯗꯕꯒꯤ ꯅꯠꯇꯤꯌꯦ ꯅꯪꯕꯨ ꯅꯨꯡꯁꯤꯕꯒꯤꯅꯤ ꯅꯪꯒꯤ ꯄꯨꯟꯁꯤ ꯆꯠꯀꯗꯕ ꯌꯥꯝ ꯋꯥꯠꯂꯤ ꯑꯉꯥꯡ ꯌꯥꯝꯅ ꯑꯣꯏꯔꯤ ꯑꯗꯨꯕꯨ ꯏꯆꯥꯗꯤ ꯂꯥꯏꯕꯛ ꯐꯕꯤꯅꯤ ꯏꯆꯥꯒꯤꯗꯤ ꯑꯐꯕ ꯃꯐꯝꯅꯤ ꯆꯠꯀꯗꯧꯔꯤꯕꯁꯦ ꯂꯩꯅꯥ ꯀꯞꯅꯤꯡꯂꯤꯕꯗꯨ ꯐꯥꯖꯤꯟꯅꯕ ꯍꯣꯠꯅꯩ ꯃꯃꯥ ꯈꯣꯡꯐꯝ ꯑꯃ ꯁꯣꯏꯔꯨꯔꯦ ꯍꯥꯏꯗꯨꯅ ꯑꯩꯒ ꯄꯨꯛꯆꯦꯜꯁꯨ ꯇꯤꯟꯅꯗꯕ ꯅꯨꯡꯁꯤꯅꯕꯁꯨ ꯅꯠꯇꯕ ꯅꯨꯄꯥꯗꯨꯗ ꯀꯔꯝꯅ ꯑꯩꯅ ꯄꯨꯟꯁꯤ ꯆꯨꯞꯄ ꯂꯩꯔꯨꯒꯅꯤ ꯃꯃꯥ ꯑꯩ ꯌꯥꯝ ꯋꯥꯅꯤꯌꯦ ꯅꯨꯄꯥꯗꯣ ꯑꯩ ꯌꯥꯝ ꯍꯩꯅꯗꯦ ꯅꯨꯄꯤ ꯌꯥꯝ ꯀꯣꯏꯕꯅꯤ ꯑꯩ ꯋꯥꯅꯤ ꯑꯩ ꯂꯥꯏꯕꯛ ꯐꯕꯤ ꯅꯠꯇꯦ ꯁꯅꯥꯅ ꯃꯆꯥꯕꯨ ꯊꯦꯝꯖꯤꯟꯕꯤꯔꯛꯂꯤ ꯌꯦꯡꯉꯣꯏ ꯏꯕꯨꯡꯉꯣꯗꯣ ꯏꯃꯥꯁꯨ ꯈꯪꯉꯤꯅꯦ ꯐꯣꯟꯗ ꯀꯩꯅꯣ ꯌꯥꯝꯅ ꯇꯧꯋꯤꯅ ꯍꯥꯏ ꯑꯗꯣ ꯃꯍꯥꯛ ꯍꯧꯖꯤꯛ ꯀ꯭ꯂꯤꯅꯤꯛ ꯑꯃ ꯄꯨꯔꯤꯕꯅꯤ ꯃꯁꯥꯁꯨ ꯃꯇꯤꯛ ꯆꯥꯔꯕ ꯗꯣꯛꯇꯔꯅꯤ ꯂꯩꯅꯥꯗꯤ ꯃꯃꯥꯅ ꯍꯥꯏꯔꯤꯕꯗꯣ ꯁꯨꯛꯇ ꯍꯦꯛ ꯊꯥꯖꯗꯦ ꯃꯍꯥꯛꯅ ꯎꯈꯤꯕ ꯔꯤꯁꯤꯒꯤ ꯁꯛꯇꯝꯗꯨꯅ ꯔꯤꯁꯤꯕꯨ ꯊꯥꯖꯕ ꯉꯝꯗ꯭ꯔꯤꯕꯅꯤ ꯀꯅꯥꯅ ꯍꯥꯏꯔꯤꯅꯣ ꯗꯣꯛꯇꯔ ꯅꯠꯇꯦ ꯃꯥꯗꯤ ꯂꯣꯏꯅ ꯑꯣꯏꯕꯅꯤ ꯚꯤꯗꯤꯑꯣ ꯅꯝꯅꯕ ꯗ꯭ꯔꯦꯁ ꯐꯖꯕ ꯂꯩꯔꯒ ꯐꯣꯇꯣ ꯀꯥꯞꯂꯒ ꯊꯥꯒꯠꯂꯒ ꯃꯥ ꯗꯣꯛꯇꯔ ꯑꯣꯏꯔꯦꯅ ꯍꯥꯏꯔꯤꯔꯣ ꯄꯨꯂꯤꯁ ꯑꯣꯏꯕꯅꯤ ꯃꯥ ꯅꯣꯏꯗꯕ ꯑꯝꯇ ꯂꯩꯇꯕꯅꯤ ꯍꯩꯃꯥ ꯀꯔꯤꯅꯣ ꯃꯁꯤꯕꯣ ꯇꯥꯅꯤꯡꯗꯦ ꯕꯕꯥꯒ ꯇꯤꯟꯅꯩ ꯍꯥꯏꯗꯨꯅꯁꯨ ꯑꯩꯒꯤ ꯀꯩꯝꯇ ꯈꯟꯕꯤꯗꯦ ꯅꯣꯏ ꯑꯩ ꯅꯥꯛ ꯆꯪꯉꯛꯀꯅꯨ ꯑꯩ ꯀꯩꯝꯇ ꯇꯥꯅꯤꯡꯗꯦ ꯑꯩ ꯏꯇꯣꯝꯇ ꯂꯩꯖꯒꯦ ꯁꯅꯥ ꯊꯦꯝꯕꯁꯨ ꯌꯥꯗ꯭ꯔꯕꯗꯨꯗ ꯊꯣꯛꯈ꯭ꯔꯦ ꯅꯨꯃꯤꯠꯇꯨꯃ ꯂꯩꯅ ꯋꯥꯈꯜ ꯌꯥꯝꯅ ꯈꯜꯂꯤ ꯆꯦꯟꯅꯕ ꯎꯄꯥꯏ ꯀꯌꯥꯁꯨ ꯊꯤꯔꯛꯂꯤ ꯁꯤꯔꯁꯤꯔ ꯍꯥꯏꯅꯐꯥꯎ ꯈꯜꯂꯛꯂꯤ ꯁꯣꯏꯔꯨꯔꯕ ꯈꯣꯡꯐꯝꯁꯦ ꯄꯨꯟꯁꯤ ꯆꯨꯞꯄ ꯁꯣꯏꯔꯁꯅꯨ ꯑꯩ ꯀꯩꯝꯇ ꯍꯥꯏꯔꯔꯣꯏ ꯋꯥꯖꯧ ꯅꯪꯗꯤ ꯀꯞꯄꯣ ꯀꯞꯂꯒ ꯑꯗꯨꯝ ꯂꯣꯏꯈ꯭ꯔꯣ ꯄꯨꯟꯁꯤꯁꯤꯁꯨ ꯑꯩ ꯑꯋꯥꯕꯁꯦ ꯈꯥꯡꯂꯒꯦ ꯑꯩꯒꯤ ꯃꯪꯂꯥꯟꯁꯦ ꯀꯥꯏꯔꯦꯀꯣ ꯑꯩꯅ ꯅꯤꯠ ꯊꯥꯔꯒ ꯑꯩꯁꯨ ꯗꯣꯛꯇꯔ ꯑꯣꯏꯒꯦ ꯍꯥꯏꯅ ꯅꯤꯡꯖꯔꯛꯄ ꯃꯪꯂꯥꯟꯁꯦ ꯑꯔꯦꯝꯕꯗ ꯇꯥꯔꯦ ꯑꯩ ꯂꯥꯏꯔꯤꯛ ꯇꯝꯕꯁꯨ ꯇꯣꯛꯂꯒꯦ ꯑꯩ ꯂꯨꯍꯣꯡꯕ ꯌꯥꯔꯒꯦ ꯑꯗꯨꯕꯨ ꯅꯪꯗꯤ ꯑꯩꯅ ꯅꯨꯡꯁꯤꯕ ꯉꯝꯃꯣꯏ ꯅꯪꯅ ꯊꯣꯛꯍꯟꯕ ꯉꯥꯛꯇꯅꯤ ꯅꯨꯡꯁꯤꯕꯁꯤꯁꯨ ꯁꯥꯟꯅꯕꯅꯤ ꯅꯪꯅ ꯑꯩꯒ ꯂꯨꯍꯣꯡꯂꯒ ꯅꯪꯒꯤ ꯅꯨꯡꯁꯤꯕ ꯐꯪꯒꯅꯤ ꯈꯜꯂꯤꯕꯗꯣ ꯑꯩꯅ ꯐꯪꯍꯜꯂꯣꯏ ꯋꯥꯏꯁꯦ ꯍꯥꯏꯔꯒ ꯂꯩꯅꯥ ꯃꯊꯟꯇ ꯍꯤꯒꯤ ꯀꯞꯂꯤ